ꯂꯥꯛꯂꯤꯕ ꯑꯣꯛꯇꯣꯕꯔ 23ꯗꯒꯤ 27 ꯐꯥꯎꯕ ꯕꯍꯔꯦꯟꯗ ꯄꯥꯡꯊꯣꯛꯀꯗꯧꯔꯤꯕ ꯑꯍꯨꯝꯁꯨꯕ ꯑꯦꯁꯤꯌꯟ ꯌꯨꯊ ꯒꯦꯝꯁꯇ ꯁ꯭ꯋꯤꯃꯤꯡ ꯃꯁꯥꯟꯅꯗ ꯃꯅꯤꯄꯨꯔꯒꯤ ꯁꯥꯏꯀ꯭ꯂꯤꯁ ꯂꯥꯏꯇꯣꯟꯖꯝ ꯂꯟꯆꯦꯟꯕ ꯏꯟꯗꯤꯌꯥꯒꯤ ꯃꯍꯨꯠ ꯁꯤꯟꯗꯨꯅ ꯁꯔꯨꯛ ꯌꯥꯔꯨꯒꯗꯧꯔꯤ꯫ ꯁ꯭ꯋꯤꯃꯤꯡ ꯐꯦꯗꯔꯦꯁꯟ ꯑꯣꯐ ꯏꯟꯗꯤꯌꯥꯅ ꯃꯍꯥꯛꯄꯨ ꯈꯜꯂꯛꯈꯤꯕꯅꯤ꯫ ꯂꯟꯆꯦꯟꯕ ꯚꯥꯒ꯭ꯌꯕꯇꯤ ꯂꯩꯀꯥꯏ ꯏꯝꯐꯥꯜ ꯏꯁꯇ ꯂꯩꯕ ꯂꯥꯏꯇꯣꯟꯖꯝ ꯀꯥꯟꯇ ꯑꯃꯗꯤ ꯂꯥꯏꯇꯣꯟꯖꯝ ꯑꯣꯡꯕꯤ ꯇꯈꯦꯂꯕꯝ ꯁꯣꯅꯤꯌꯥꯒꯤ ꯃꯆꯥꯅꯨꯄꯥꯅꯤ꯫ ꯃꯍꯥꯛꯄꯨ ꯉꯁꯤꯒꯤ ꯐꯤꯕꯝ ꯑꯁꯤ ꯌꯧꯔꯛꯅꯕ ꯍꯣꯠꯅꯕꯗ ꯃꯍꯥꯛꯀꯤ ꯀꯣꯆ ꯁꯟꯇꯣꯁꯅꯁꯨ ꯑꯆꯧꯕ ꯊꯧꯗꯥꯡ ꯂꯧꯈꯤ ꯍꯥꯏꯔꯤ꯫ ꯌꯨꯊ ꯒꯦꯝ ꯑꯁꯤꯒꯤꯗꯃꯛꯇ ꯈꯜꯂꯛꯄꯗ ꯅꯨꯡꯉꯥꯏꯕ ꯐꯣꯡꯗꯣꯔꯛꯂꯤ꯫ ꯈꯨꯃꯟ ꯂꯝꯄꯥꯛ ꯁ꯭ꯋꯤꯃꯤꯡ ꯄꯨꯜꯒꯤ ꯏꯟꯆꯥꯔꯖ ꯑꯣꯖꯥꯅꯕꯒꯤ ꯃꯈꯥꯗ ꯑꯩꯈꯣꯏ ꯂꯣꯏꯖꯔꯤ ꯑꯃꯗꯤ ꯌꯥꯁꯅ ꯁꯄꯣꯔꯠ ꯇꯧꯕꯤꯔꯒ ꯑꯩꯈꯣꯏ ꯁꯤ ꯃꯐꯝꯁꯤꯗ ꯑꯩꯈꯣꯏ ꯂꯣꯏꯖꯔꯤ꯫ ꯈꯨꯃꯟ ꯂꯝꯄꯥꯛꯀꯤ ꯑꯗꯨꯝ ꯑꯩꯈꯣꯏꯅ ꯐꯦꯁꯤꯂꯤꯇꯤꯁ ꯄꯤꯕꯤꯔꯒ ꯑꯩꯈꯣꯏ ꯑꯇꯣꯞꯄ ꯖꯤꯝ ꯈꯪꯗꯦ, ꯑꯗꯣ ꯁ꯭ꯋꯤꯃꯤꯡ ꯄꯨꯜ ꯂꯝꯄꯥꯛꯇ ꯂꯩꯔꯤꯕ ꯏꯀ꯭ꯋꯤꯞꯃꯦꯟꯠꯁ ꯃꯌꯥꯝꯁꯦ ꯁꯤꯖꯤꯟꯅꯔꯒ ꯑꯩꯈꯣꯏ ꯇ꯭ꯔꯦꯅꯤꯡ ꯇꯧꯖꯔꯤ ꯌꯥꯝ ꯀꯟꯅ꯫ ꯑꯃꯗꯤ ꯑꯩꯅ thanks ꯍꯥꯏꯅꯤꯡꯕꯁꯤ ꯑꯩꯈꯣꯏꯒꯤ supporting staff, scientific supporting staff, physiotherapy, SNGꯅꯆꯤꯡꯕ, ꯑꯗꯨꯒ ꯃꯌꯥꯝꯗꯁꯨ, ꯗꯥꯏꯇꯤꯁꯤꯌꯥꯟꯆꯤꯡꯕ ꯑꯇꯣꯞꯄ ꯃꯌꯥꯝꯁꯨ ꯂꯩꯔꯤ꯫ ꯃꯤꯡ ꯂꯣꯏ ꯄꯟꯗ꯭ꯔꯁꯨ ꯃꯣꯏꯗꯁꯨ thank you ꯑꯩ ꯍꯥꯏꯅꯤꯡꯉꯤ꯫ ꯑꯗꯨꯒ ꯑꯩꯈꯣꯏꯅ ꯍꯧꯖꯤꯛ ꯃꯥꯡꯗ ꯇꯥꯔꯒ ꯂꯩꯔꯤꯕꯁꯤ ꯑꯩꯈꯣꯏ ꯅꯦꯁꯅꯦꯜ ꯆꯦꯝꯄꯤꯌꯟꯁꯤꯞ, ꯑꯩꯈꯣꯏꯒꯤ ꯁꯕ ꯖꯨꯅꯤꯌꯔꯅ ꯗꯦꯜꯂꯤꯗ, ꯁꯕ ꯖꯨꯅꯤꯌꯔꯅ ꯒꯨꯔꯒꯥꯎꯗ, ꯖꯨꯅꯤꯌꯔꯅ ꯒꯨꯖꯔꯥꯠꯇ, ꯑꯗꯨꯒꯤ ꯄ꯭ꯔꯤꯄꯦꯔꯦꯁꯟ ꯌꯥꯝ ꯀꯟꯅ ꯇꯧꯕ ꯑꯁꯤ ꯑꯩꯅ ꯊꯥꯖꯩ꯫ ꯑꯗꯨꯗꯁꯨ ꯑꯩꯈꯣꯏꯒꯤ ꯔꯤꯖꯜ ꯌꯥꯝ ꯐꯖꯅꯤ ꯍꯥꯏꯕ, ꯑꯗꯨꯒ ꯑꯃꯨꯛꯀꯁꯨ ꯑꯩꯅ ꯊꯥꯒꯠꯄ ꯐꯣꯡꯗꯣꯛꯆꯔꯤ ꯈꯨꯃꯟ ꯂꯝꯄꯥꯛ ꯁ꯭ꯋꯤꯃꯤꯡ ꯄꯨꯜ ꯑꯃꯗꯤ ꯑꯩꯈꯣꯏ ꯃꯈꯥ ꯇꯥꯅ ꯑꯗꯨꯝ ꯇꯧꯖꯒꯦ꯫ ꯑꯗꯨꯃꯗꯤ ꯌꯨꯊ ꯑꯦꯐꯦꯌꯔꯁ ꯁ꯭ꯄꯣꯔꯠꯁꯄꯨ ꯑꯩꯈꯣꯏꯒꯤ ꯁꯤꯒꯤ ꯈꯨꯗꯣꯡꯆꯥꯕꯁꯤ ꯄꯤꯕꯤꯕꯒꯤꯗꯃꯛꯇ ꯑꯩꯈꯣꯏ ꯊꯥꯒꯠꯄ ꯐꯣꯡꯗꯣꯛꯆꯔꯤ꯫ ꯑꯩꯕꯨ ꯇꯥꯛꯄꯤꯔꯤꯕ ꯀꯣꯆꯀꯤ ꯃꯃꯤꯡꯅ ꯂꯥꯏꯇꯣꯟꯖꯝ ꯁꯟꯇꯣꯁ꯫ ꯑꯩꯅ ꯍꯧꯖꯤꯛ ꯄ꯭ꯔꯦꯛꯇꯤꯁ ꯇꯧꯔꯤꯕ ꯖꯒꯥꯁꯤꯅ ꯈꯨꯃꯟ ꯂꯝꯄꯥꯛ ꯁ꯭ꯋꯤꯃꯤꯡ ꯄꯨꯜ꯫ ꯑꯩꯈꯣꯏꯒꯤ ꯏꯟꯆꯥꯔꯖꯀꯤ ꯃꯤꯡꯅ ꯑꯣꯖꯥꯅꯕ꯫ ꯑꯩꯅ ꯈꯜꯂꯤꯕꯁꯤ ꯑꯦꯁꯤꯌꯟ ꯌꯨꯊ ꯒꯦꯝꯁ, ꯑꯩꯅ ꯇ꯭ꯔꯥꯌꯦꯜ ꯄꯤꯔꯨꯕꯁꯤꯅ ꯑꯣꯗꯤꯁꯥꯗ 78 ꯁꯦꯅꯤꯌꯔ ꯒꯦꯝꯁꯇ ꯄꯤꯔꯨꯕ꯫ ꯑꯗꯨꯒ ꯑꯩꯅ 50 ꯃꯤꯇꯔ ꯕꯇꯔꯐ꯭ꯂꯥꯏꯗ ꯐꯥꯔꯁ, 100 ꯃꯤꯇꯔ ꯕꯇꯔꯐ꯭ꯂꯥꯏꯗ ꯐꯥꯔꯁ, ꯑꯗꯨꯒ 200 ꯃꯤꯇꯔ ꯕꯇꯔꯐ꯭ꯂꯥꯏꯗ ꯁꯦꯀꯦꯟ ꯇꯥꯏ ꯄꯣꯏꯟꯠꯇ꯫